ꯑꯗꯣꯝꯕꯨ ꯃꯅꯤꯄꯨꯔ ꯁ꯭ꯄꯣꯔꯠ ꯅ꯭ꯌꯨꯁ ꯇꯤꯚꯤꯒꯤ ꯃꯥꯏꯀꯩꯗꯒꯤ ꯇꯔꯥꯝꯅ ꯑꯣꯛꯆꯔꯤ ꯑꯃꯗꯤ ꯉꯁꯤꯗꯒꯤ ꯍꯧꯅ ꯏꯄꯤꯁꯣꯗ 9ꯅ ꯁꯟꯗꯣꯛꯀꯗꯕ ꯆꯌꯣꯜꯁꯤꯒꯤ ꯁꯥꯟꯅꯕꯒꯤ ꯄꯥꯎꯗꯝꯒꯤ ꯑꯍꯥꯟꯕ ꯇꯥꯡꯀꯛ ꯂꯥꯟꯊꯣꯛꯆꯔꯤ꯫ ꯃꯅꯤꯄꯨꯔ ꯁ꯭ꯇꯥꯔ ꯂꯤꯒ ꯅꯛꯁꯜꯂꯛꯄꯒ ꯂꯣꯏꯅꯅ ꯇꯤꯝꯁꯤꯡꯅ ꯄ꯭ꯔꯤ ꯁꯤꯖꯟꯒꯤ ꯃꯦꯆꯁꯤꯡ ꯁꯥꯟꯅꯗꯨꯅ ꯑꯀꯟꯕ ꯇꯤꯝ ꯑꯃ ꯑꯣꯏꯅꯅꯕ ꯀꯟꯅ ꯍꯣꯠꯅꯔꯤ꯫ ꯄ꯭ꯔꯤ ꯁꯤꯖꯟꯒꯤ ꯃꯅꯨꯡ ꯆꯟꯅ ꯇꯥꯡ 16 ꯊꯥ 8 ꯏꯪ 2017 ꯅꯤꯡꯊꯧꯀꯥꯕ ꯅꯨꯃꯤꯠꯇ ꯁꯥꯟꯅꯈꯤꯕ ꯄ꯭ꯔꯤ ꯁꯤꯖꯟ ꯃꯦꯆ ꯑꯃꯗ ꯁꯒꯣꯜꯕꯟ ꯌꯨꯅꯥꯏꯇꯦꯗꯅ ꯌꯥꯔꯀꯣꯛ ꯌꯨꯅꯥꯏꯇꯦꯗ FC ꯎꯈ꯭ꯔꯨꯜꯕꯨ 3-0ꯗ ꯃꯥꯏꯊꯤꯕ ꯄꯤꯈꯤ꯫ ꯅꯨꯃꯤꯠ ꯑꯁꯤꯒꯤ ꯊꯥꯎ ꯒ꯭ꯔꯥꯎꯟꯗ ꯁꯥꯟꯅꯈꯤꯕ ꯃꯦꯆ ꯑꯃꯗ ꯅꯤꯔꯣꯒꯥ FCꯅ ꯅꯤꯁꯥ ꯊꯥꯡꯃꯩꯕꯟ 3-0ꯗ ꯃꯥꯏꯊꯤꯕ ꯄꯤꯈꯤ꯫ ꯃꯅꯤꯄꯨꯔꯒꯤ ꯚꯦꯇꯔꯥꯟ ꯐꯨꯠꯕꯣꯂꯔ ꯔꯥꯖꯨ ꯅꯥꯌꯥꯝꯅ ꯖꯥꯝꯁꯦꯗꯄꯨꯔꯗꯒꯤ I-ꯂꯤꯒ ꯆꯦꯝꯄꯤꯌꯟ ꯑꯣꯏꯈꯤꯕ ꯃꯤꯅꯔꯚꯥ ꯄꯟꯖꯥꯕꯇ ꯇ꯭ꯔꯥꯟꯁꯐꯔ ꯇꯧꯈ꯭ꯔꯦ꯫ ꯇ꯭ꯔꯥꯟꯁꯐꯔ ꯁꯤꯖꯟꯒꯤ ꯃꯅꯨꯡ ꯆꯟꯅ ꯑꯕꯤꯅꯥꯁ ꯔꯣꯍꯤꯗꯥꯁꯄꯨ ꯑꯀꯤꯁꯇ꯭ꯔꯥꯎ FCꯒꯤꯗꯃꯛ ꯁꯥꯟꯅꯅꯕ ꯑꯣꯐꯤꯁꯤꯑꯦꯜ ꯁꯥꯏꯅꯤꯡ ꯇꯧꯈꯤꯕꯒꯤ ꯄꯥꯎ ꯂꯩꯈꯤ꯫ ꯑꯃꯗꯤ ꯅꯨꯃꯤꯠꯁꯤꯗ ꯁꯟꯇꯣꯁ ꯇ꯭ꯔꯣꯐꯤ ꯅꯣꯔꯊ ꯏꯁ ꯖꯣꯟ ꯀ꯭ꯋꯥꯂꯤꯐꯥꯏꯌꯤꯡ ꯔꯥꯎꯟꯗꯒꯤꯗꯃꯛ ꯐꯤꯛꯆꯔ ꯊꯣꯛꯂꯛꯄꯒꯤ ꯄꯥꯎꯁꯨ ꯂꯩꯈꯤ꯫ ꯀ꯭ꯋꯥꯂꯤꯐꯥꯏꯌꯤꯡ ꯔꯥꯎꯟ ꯑꯁꯤꯗ ꯃꯅꯤꯄꯨꯔꯅ ꯒ꯭ꯔꯨꯞ Bꯗ ꯇꯥꯗꯨꯅ ꯃꯦꯘꯥꯂꯌꯥ, ꯅꯥꯒꯥꯂꯦꯟꯗ, ꯔꯥꯏꯚꯜꯁꯀ ꯊꯦꯡꯅꯒꯗꯧꯔꯤ꯫ ꯁꯥꯟꯅꯒꯗꯕ ꯅꯨꯃꯤꯠꯁꯤꯡꯗꯤ ꯁꯦꯞꯇꯦꯝꯕꯔꯒꯤ ꯇꯥꯡ 19, 2019 ꯃꯅꯤꯄꯨꯔ vs ꯅꯥꯒꯥꯂꯦꯟꯗ, ꯁꯦꯞꯇꯦꯝꯕꯔꯒꯤ ꯇꯥꯡ 25, 2019 ꯃꯅꯤꯄꯨꯔ vs ꯔꯥꯏꯚꯜꯁ, ꯁꯦꯞꯇꯦꯝꯕꯔꯒꯤ ꯇꯥꯡ 18, 2019 ꯃꯅꯤꯄꯨꯔ vs ꯃꯦꯘꯥꯂꯌꯥꯅꯤ꯫ ꯄꯥꯡꯊꯣꯛꯀꯗꯕ ꯃꯐꯝꯅ ꯑꯒꯔꯇꯂꯥ, ꯇ꯭ꯔꯤꯄꯨꯔꯥ꯫ ꯁꯥꯟꯅꯒꯗꯕ ꯍꯧꯒꯗꯕ ꯅꯨꯃꯤꯠꯁꯤꯡꯗꯤ ꯇꯥꯡ 22ꯗꯒꯤꯅ 23ꯗ ꯂꯣꯏꯁꯤꯟꯒꯅꯤ ꯍꯥꯏꯔꯤ꯫ ꯍꯧꯈꯤꯕ ꯇꯥꯡ 19 ꯋꯦꯗꯅꯦꯁꯗꯦ ꯅꯨꯃꯤꯠꯀꯤ ꯍꯦꯗꯂꯥꯏꯟ ꯑꯣꯏꯅ ꯃꯅꯤꯄꯨꯔꯒꯤ ꯆꯤꯐ ꯃꯤꯅꯤꯁꯇꯔ N. ꯕꯤꯔꯦꯟꯅ ꯂꯨꯆꯤꯡꯗꯨꯅ ꯂꯥꯡꯖꯤꯡ ꯑꯆꯧꯕꯗ ꯁꯦꯝꯒꯠ ꯁꯥꯒꯠꯂꯤꯕ ꯑꯦꯁꯇ꯭ꯔꯣ ꯇꯔꯐꯀꯤ ꯐꯤꯕꯝ, ꯈꯨꯃꯟ ꯂꯝꯄꯥꯛꯀꯤ ꯐꯨꯠꯕꯣꯜ ꯁ꯭ꯇꯦꯗꯤꯌꯝ ꯑꯃꯗꯤ ꯍꯣꯀꯤ ꯁ꯭ꯇꯦꯗꯤꯌꯝꯗ ꯈꯨꯠꯂꯥꯏ ꯊꯥꯟꯕꯒꯤ ꯁꯦꯝꯒꯠ ꯁꯥꯒꯠꯂꯤꯕꯁꯤꯡꯒꯤ ꯌꯦꯡꯁꯠ ꯈꯣꯡꯆꯠ ꯑꯃ ꯆꯠꯈꯤ꯫ ꯌꯦꯡꯁꯠ ꯈꯣꯡꯆꯠ ꯑꯗꯨꯗ ꯑꯩꯈꯣꯏꯒꯤ ꯏꯀꯥꯏꯈꯨꯝꯅꯕꯗ ꯃꯇꯤꯛ ꯆꯥꯔꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈꯤꯕꯗ ꯗꯤꯁꯦꯝꯕꯔ ꯐꯥꯎꯕꯒꯤ ꯃꯅꯨꯡꯗ ꯄꯨꯝꯅꯃꯛ ꯂꯣꯏꯁꯤꯟꯒꯅꯤ ꯍꯥꯏꯅ ꯄꯥꯟꯗꯝ ꯊꯝꯂꯤ꯫ ꯅꯨꯃꯤꯠ ꯑꯁꯤꯗ ꯁꯥꯟꯅꯈꯤꯕ ꯄ꯭ꯔꯤ ꯁꯤꯖꯟ ꯃꯦꯆ ꯑꯃꯗ ꯃꯣꯕꯥꯏꯜ ꯑꯦꯊꯂꯦꯇꯤꯛꯄꯨ ꯁꯟꯇꯣꯁ ꯇ꯭ꯔꯣꯐꯤ ꯃꯅꯤꯄꯨꯔ ꯇꯤꯝꯅ 1-0ꯗ ꯃꯥꯏꯊꯤꯕ ꯄꯤꯈꯤꯕꯒꯤ ꯄꯥꯎꯁꯨ ꯂꯩꯈꯤ꯫ ꯅꯨꯃꯤꯠ ꯑꯁꯤꯒꯤ ꯇ꯭ꯔꯥꯟꯁꯐꯔ ꯅ꯭ꯌꯨꯁꯇ ꯅꯧꯅ ꯃꯅꯤꯄꯨꯔ ꯁ꯭ꯇꯥꯔ ꯂꯤꯒꯇ ꯄ꯭ꯔꯃꯣꯠ ꯇꯧꯔꯛꯈꯤꯕ ꯌꯥꯔꯀꯣꯛ ꯌꯨꯅꯥꯏꯇꯦꯗ FCꯅ ꯒꯣꯜꯀꯤꯄꯔ ꯄ꯭ꯔꯦꯝ ꯀꯨꯃꯥꯔ ꯑꯃꯗꯤ ꯉꯥꯔꯥꯡꯂꯣꯟꯕꯨ ꯁꯥꯏꯟ ꯇꯧꯕꯒꯤ ꯄꯥꯎꯁꯨ ꯂꯩꯈꯤ꯫ ꯑꯀꯤꯁꯇ꯭ꯔꯥꯎ FCꯅ ꯁꯥꯏꯄ꯭ꯔꯁꯀꯤ UEFF ꯄ꯭ꯔꯣ ꯂꯥꯏꯁꯦꯟꯁ ꯍꯣꯜꯗꯔ ꯗꯤꯃꯤꯇ꯭ꯔꯤꯁ ꯗꯤꯃꯤꯇ꯭ꯔꯤꯌꯨꯕꯨ ꯍꯦꯗ ꯀꯣꯆ ꯑꯣꯏꯅ ꯑꯦꯄꯣꯏꯟꯠ ꯇꯧꯈꯤꯕꯒꯤ ꯄꯥꯎꯁꯨ ꯂꯩꯈꯤ꯫ ꯊꯦꯡꯅ ꯐꯪꯕ ꯄꯥꯎꯗ ꯁꯦꯅꯤꯌꯔ ꯅꯦꯁꯅꯦꯜ ꯋꯨꯃꯦꯟ ꯆꯦꯝꯄꯤꯌꯟꯁꯤꯞꯇ ꯃꯅꯤꯄꯨꯔꯅ ꯔꯥꯖꯁꯊꯥꯟꯕꯨ ꯌꯥꯝꯅ ꯂꯥꯛꯁꯤꯟꯅ 10-0ꯗ ꯃꯥꯏꯊꯤꯕ ꯄꯤꯈꯤꯕꯒꯤ ꯄꯥꯎꯁꯨ ꯑꯩꯈꯣꯏꯅ ꯐꯪꯈꯤ꯫ ꯑꯃꯗꯤ AFC ꯀ꯭ꯋꯥꯂꯤꯐꯥꯏꯌꯤꯡ ꯔꯥꯎꯟꯗꯒꯤ ꯃꯦꯆꯇ ꯏꯟꯗꯤꯌꯥꯅ ꯇꯔꯛꯃꯦꯅꯤꯁꯇꯥꯟꯕꯨ 5-0ꯗ ꯃꯥꯏꯊꯤꯕ ꯄꯤꯗꯨꯅ ꯃꯈꯣꯏꯒꯤ ꯀꯦꯝꯄꯦꯟ ꯍꯧꯗꯣꯛꯄ ꯉꯝꯈꯤ꯫ ꯇꯥꯡ 18ꯗ ꯑꯩꯈꯣꯏꯅ ꯊꯣꯏꯗꯣꯛꯄ ꯄꯥꯎ ꯐꯪꯖꯗ꯭ꯔꯕꯁꯨ ꯑꯀꯤꯁꯇ꯭ꯔꯥꯎ FCꯒꯤ ꯅꯧꯅ ꯑꯦꯄꯣꯏꯟꯠ ꯇꯧꯈꯤꯕ ꯀꯣꯆ ꯑꯃꯗꯤ ꯑꯦꯁꯤꯁꯇꯦꯟꯠ ꯀꯣꯆ ꯏꯝꯐꯥꯜꯗ ꯌꯧꯔꯛꯈꯤꯕꯒꯤ ꯄꯥꯎ ꯑꯩꯈꯣꯏꯅ ꯐꯪꯈꯤ꯫ ꯁꯦꯞꯇꯦꯝꯕꯔꯒꯤ ꯇꯥꯡ 20 ꯏꯔꯥꯏ ꯅꯨꯃꯤꯠꯇ FC ꯏꯝꯐꯥꯜ ꯁꯤꯇꯤꯒꯤ U14 ꯇꯤꯝꯅ ꯏꯝꯐꯥꯜ ꯊꯥꯗꯣꯛꯈꯤꯕꯒꯤ ꯄꯥꯎꯁꯨ ꯂꯩꯈꯤ꯫ ꯃꯈꯣꯏꯅ 17ꯁꯨꯕ ꯑꯦꯗꯃꯤꯅꯤꯁꯇ꯭ꯔꯦꯇꯤꯚ ꯆꯦꯂꯦꯟꯖ ꯀꯞꯇ ꯁꯔꯨꯛ ꯌꯥꯒꯅꯤ ꯍꯥꯏꯔꯤ꯫ ꯅꯨꯃꯤꯠ ꯑꯁꯤꯒꯤ ꯏꯝꯐꯥꯜ ꯊꯥꯗꯣꯛꯈꯤꯕ ꯄꯥꯎ ꯑꯃꯗꯅ ꯌꯥꯔꯀꯣꯛ ꯌꯨꯅꯥꯏꯇꯦꯗ FCꯅ ꯗꯤꯃꯥꯀꯨꯁꯤ ꯑꯁꯥꯝꯒꯤꯗꯃꯛ ꯏꯝꯐꯥꯜ ꯊꯥꯗꯣꯛꯈꯤ꯫ ꯃꯈꯣꯏꯅ ꯑꯁꯥꯝꯒꯤ ꯕꯣꯇꯦꯅꯤꯀꯦꯜ ꯒꯥꯔꯜꯁ ꯒꯣꯜꯗ ꯀꯞꯇ ꯁꯔꯨꯛ ꯌꯥꯒꯅꯤ꯫ ꯇꯨꯔꯅꯥꯃꯦꯟ ꯑꯁꯤ ꯇꯥꯡ 22ꯗꯒꯤꯅ 24 ꯐꯥꯎꯕ ꯆꯠꯊꯒꯗꯕꯅꯤ꯫ ꯃꯈꯣꯏꯅ ꯃꯃꯥꯡ ꯆꯍꯤꯗꯒꯤ ꯍꯦꯟꯅ ꯑꯐꯕ ꯄꯔꯐꯣꯃꯦꯟꯁ ꯄꯤꯗꯨꯅ ꯇꯨꯔꯅꯥꯃꯦꯟꯇꯨꯒꯤ ꯆꯦꯝꯄꯤꯌꯟ ꯇ꯭ꯔꯣꯐꯤ ꯑꯗꯨ ꯏꯝꯐꯥꯜꯗ ꯄꯨꯔꯛꯅꯕ ꯄꯥꯟꯗꯝ ꯊꯝꯂꯤ꯫ ꯊꯦꯡꯅ ꯐꯪꯕ ꯅꯨꯡꯉꯥꯏꯕ ꯄꯥꯎ ꯈꯔꯗ ꯏꯟꯗꯤꯌꯥ U16 ꯕꯣꯏꯁ ꯇꯤꯝꯅ ꯕꯍꯔꯦꯟꯕꯨ 5-0ꯗ ꯃꯥꯏꯊꯤꯕ ꯄꯤꯈꯤ꯫ AFC ꯀ꯭ꯋꯥꯂꯤꯐꯥꯏꯌꯤꯡ ꯔꯥꯎꯟꯗꯒꯤ ꯑꯅꯤꯁꯨꯕ ꯃꯦꯆ ꯑꯣꯏꯅ ꯁꯥꯟꯅꯈꯤꯕ ꯑꯗꯨꯗ ꯃꯅꯤꯄꯨꯔꯒꯤ ꯁꯥꯟꯅꯔꯣꯏ ꯁꯤꯗꯥꯔꯊꯅ
ꯃꯔꯤꯁꯨꯕ ꯑꯃꯗꯤ 19ꯁꯨꯕ, ꯄ꯭ꯔꯤꯇꯝꯅ 15ꯁꯨꯕ ꯑꯃꯗꯤ ꯁꯨꯕ ꯕꯣꯜꯅ 45+2 ꯑꯃꯗꯤ 75 ꯃꯤꯅꯤꯠꯇ ꯆꯟꯈꯤꯕ ꯒꯣꯜꯅ ꯌꯥꯝ ꯂꯥꯏꯅ ꯃꯥꯏꯊꯤꯕ ꯄꯤꯈꯤ꯫ ꯅꯨꯃꯤꯠꯁꯤꯒꯤ ꯑꯇꯣꯞꯄ ꯅꯨꯡꯉꯥꯏꯕ ꯄꯥꯎ ꯑꯃꯗ ꯁꯦꯅꯤꯌꯔ ꯋꯨꯃꯦꯟ ꯅꯦꯁꯅꯦꯜ ꯐꯨꯠꯕꯣꯜ ꯆꯦꯝꯄꯤꯌꯟꯁꯤꯞꯇ ꯃꯅꯤꯄꯨꯔꯅ ꯓꯥꯔꯈꯟꯕꯨ 35-2ꯗ ꯌꯥꯝꯅ ꯂꯥꯛꯆꯅ ꯃꯥꯏꯊꯤꯕ ꯄꯤꯗꯨꯅ ꯁꯦꯃꯤꯐꯥꯏꯅꯦꯜ ꯌꯧꯁꯤꯟꯕ ꯉꯝꯈꯤ꯫ ꯉꯁꯤ ꯐꯥꯎꯗ ꯑꯩꯈꯣꯏꯅ ꯐꯪꯈꯤꯕ ꯄꯥꯎ ꯑꯃꯗ ꯄ꯭ꯔꯤ ꯁꯤꯖꯟꯒꯤ ꯃꯦꯠꯁꯇ ꯅꯤꯁꯥ ꯊꯥꯡꯃꯩꯕꯟꯗꯅ ꯅꯦꯔꯣꯀꯥ ꯑꯦꯐꯁꯤꯕꯨ 3-1ꯗ ꯃꯥꯏꯊꯤꯕ ꯄꯤꯈꯤꯕꯒꯤ ꯄꯥꯎ ꯑꯩꯈꯣꯏꯅ ꯐꯪꯈꯤ꯫ ꯑꯇꯣꯞꯄ ꯏꯝꯐꯥꯜ ꯊꯥꯗꯣꯛꯈꯤꯕꯒꯤ ꯄꯥꯎ ꯑꯃꯗꯅ ꯃꯅꯤꯄꯨꯔ ꯁ꯭ꯇꯦꯠ ꯂꯤꯒꯀꯤ ꯖꯥꯏꯟꯠ ꯁꯒꯣꯜꯕꯟ ꯌꯨꯅꯥꯏꯇꯦꯠꯅ ꯑꯁꯥꯝꯒꯤ ꯇꯤꯟꯆꯨꯀꯤꯌꯥꯗ ꯄꯥꯡꯊꯣꯛꯀꯗꯕ 13ꯁꯨꯕ ꯕꯗꯧꯁꯥ ꯀꯞꯇ ꯁꯔꯨꯛ ꯌꯥꯅꯕꯒꯤꯗꯃꯛ ꯏꯝꯐꯥꯜ ꯊꯥꯗꯣꯛꯈꯤ꯫ ꯇꯣꯔꯅꯥꯃꯦꯟ ꯑꯁꯤ ꯍꯌꯦꯡꯗꯒꯤ ꯍꯧꯒꯗꯕꯅꯤ ꯍꯥꯏꯔꯤ꯫ ꯉꯁꯤ ꯑꯇꯣꯞꯄ ꯏꯝꯐꯥꯜ ꯊꯥꯗꯣꯛꯈꯤꯕꯒꯤ ꯄꯥꯎꯗ ꯃꯅꯤꯄꯨꯔ ꯀ꯭ꯔꯤꯀꯦꯠ ꯇꯤꯝꯅ ꯗꯦꯍꯔꯥꯗꯨꯟꯗ ꯄꯥꯡꯊꯣꯛꯀꯗꯕ ꯕꯤꯖꯣꯏ ꯍꯖꯥꯔꯦ ꯇ꯭ꯔꯣꯐꯤꯒꯤꯗꯃꯛ ꯏꯝꯐꯥꯜ ꯊꯥꯗꯣꯛꯈꯤ꯫ ꯉꯁꯤ ꯋꯥꯔꯜꯗ ꯀ꯭ꯂꯤꯟ ꯑꯞ ꯗꯦꯒ ꯃꯔꯤ ꯂꯩꯅꯅ ꯅꯦꯔꯣꯀꯥ ꯑꯦꯐꯁꯤꯒꯤ ꯄ꯭ꯂꯦꯌꯔꯁꯤꯡꯅ ꯑꯦꯁꯇ꯭ꯔꯣꯇꯔꯐꯀꯤ ꯑꯀꯣꯏꯕꯁꯤꯡ ꯁꯦꯡꯗꯣꯛꯈꯤꯕꯒꯤ ꯄꯥꯎꯁꯨ ꯐꯪꯈꯤ꯫ ꯂꯣꯏꯁꯤꯜꯂꯛꯄꯗ ꯉꯁꯤ ꯑꯩꯈꯣꯏꯒꯤ ꯄꯦꯖꯗ 2K ꯐꯣꯂꯣꯋꯔ ꯌꯧꯔꯛꯄꯗ ꯑꯗꯣꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯑꯃꯗꯤ ꯑꯩꯈꯣꯏꯒꯤ ꯁ꯭ꯄꯣꯔꯠꯀꯤ ꯇꯦꯂꯦꯟꯠ ꯂꯩꯔꯤꯕ ꯃꯌꯥꯝꯁꯤꯡꯁꯤꯕꯨ ꯃꯥꯂꯦꯝꯗ ꯁꯛ ꯇꯥꯛꯃꯤꯟꯅꯔꯁꯤ꯫